ꯉꯁꯤ ꯅꯨꯃꯤꯗꯥꯡ ꯋꯥꯏꯔꯝ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯃꯌꯥꯝꯅ ꯊꯝꯖꯒꯦ꯫ ꯑꯍꯥꯟꯕꯗ ꯀꯪꯂꯥ ꯄꯥꯎꯗꯒꯤ ꯂꯧꯈꯠꯆꯔꯒ, ꯂꯥꯜ ꯑꯁꯤꯗ ꯌꯨꯝ ꯃꯩ ꯊꯥꯈꯤꯕ, ꯂꯨꯠ ꯇꯧꯈꯤꯕ ꯃꯤꯒꯤ ꯌꯨꯝꯗ ꯂꯩꯁꯤꯜꯂꯤꯕꯁꯤꯡꯒꯤ ꯔꯤꯄꯣꯔꯠ ꯄꯤꯔꯛꯅꯕ ACꯅ ꯃꯅꯤꯄꯨꯔ ꯂꯩꯉꯥꯛꯇ ꯈꯪꯈ꯭ꯔꯦ꯫ ꯃꯅꯤꯄꯨꯔꯗ ꯊꯦꯡꯅꯔꯤꯕ ꯂꯥꯜ ꯑꯁꯤꯗ ꯌꯨꯝ ꯃꯩ ꯊꯥꯗꯣꯛꯈꯤꯕ, ꯂꯨꯠ ꯇꯧꯈꯤꯕ ꯑꯃꯗꯤ ꯀꯥꯡꯂꯣꯟ ꯀꯥꯏꯅ ꯃꯤꯒꯤ ꯌꯨꯝꯗ ꯂꯩꯁꯤꯜꯂꯤꯕꯁꯤꯡꯒꯤ ꯔꯤꯄꯣꯔꯠ ꯑꯃ ꯄꯤꯈꯠꯂꯛꯅꯕ ꯁꯨꯄ꯭ꯔꯤꯝ ꯀꯣꯔꯠꯅ ꯃꯅꯤꯄꯨꯔ ꯂꯩꯉꯥꯛꯇ ꯈꯟꯈ꯭ꯔꯦ꯫ ꯗꯤ ꯍꯤꯟꯗꯨꯒꯤ ꯔꯤꯄꯣꯔꯠ ꯑꯃꯒꯤ ꯃꯇꯨꯡ ꯏꯟꯅ, ꯆꯤꯐ ꯖꯁꯇꯤꯁ ꯁꯟꯖꯤꯕ ꯈꯥꯟꯅꯥ ꯑꯃꯁꯨꯡ ꯁꯟꯖꯣꯏ ꯀꯨꯃꯥꯔꯒꯤ ꯕꯦꯟꯆ ꯑꯃꯅ ꯍꯥꯏ, ꯏꯔꯥꯡ ꯑꯁꯤꯅ ꯃꯔꯝ ꯑꯣꯏꯔꯒ ꯑꯌꯥꯕ ꯌꯥꯎꯗꯅ ꯃꯤꯒꯤ ꯃꯌꯨꯝꯗ ꯂꯩꯁꯤꯜꯂꯤꯕꯁꯤꯡꯒꯤ ꯃꯊꯛꯇ ꯁ꯭ꯇꯦꯠ ꯂꯩꯉꯥꯛꯅ ꯀꯔꯤ ꯀꯔꯝꯕ ꯑꯦꯛꯁꯟꯁꯤꯡ ꯂꯧꯈꯠꯈꯤꯕ ꯂꯩꯈ꯭ꯔꯕꯒꯦ ꯍꯥꯏꯕꯗꯨꯒꯤ ꯃꯇꯥꯡꯗꯁꯨ ꯏꯟꯐꯣꯔꯃꯦꯁꯟ ꯄꯤꯈꯠꯂꯛꯀꯗꯕꯅꯤ꯫ ꯀꯦꯁ ꯑꯁꯤ ꯀꯨꯝꯖꯥ ꯏꯪ 2025ꯒꯤ ꯖꯅꯋꯥꯔꯤ 20ꯗ ꯍꯤꯌꯥꯔꯤꯡ ꯆꯠꯊꯒꯅꯤ ꯍꯥꯏꯔꯤ꯫ ꯒꯣꯚꯔꯟꯃꯦꯟꯠ ꯑꯣꯐ ꯃꯅꯤꯄꯨꯔꯒꯤꯗꯃꯛ ꯀꯣꯔꯠꯇ ꯑꯦꯄꯤꯌꯔ ꯇꯧꯈꯤꯕ ꯁꯣꯂꯤꯁꯤꯇꯔ ꯖꯦꯅꯔꯦꯜ ꯇꯨꯁꯥꯔ ꯃꯦꯍꯇꯥꯗ ꯆꯤꯐ ꯖꯁꯇꯤꯁ ꯁꯟꯖꯣꯏ ꯈꯥꯟꯅ ꯍꯥꯏ, ꯏꯔꯥꯡ ꯑꯁꯤꯗ ꯌꯨꯝ ꯀꯩ ꯃꯩ ꯊꯥꯗꯣꯛꯈꯤꯕ, ꯂꯨꯠ ꯇꯧꯈꯤꯕ ꯑꯃꯗꯤ ꯀꯥꯡꯂꯣꯟ ꯀꯥꯏꯅ ꯂꯩꯁꯤꯜꯂꯤꯕꯁꯤꯡꯒꯤ ꯔꯤꯄꯣꯔꯠ ꯑꯃ ꯀꯣꯔꯠ ꯄꯤꯈꯠꯂꯛꯀꯗꯕꯅꯤ꯫ ꯔꯤꯄꯣꯔꯠ ꯑꯗꯨ ꯅꯤꯡꯊꯤꯅ ꯁꯤꯜ ꯇꯧꯔꯕ ꯏꯟꯚꯦꯂꯞ ꯑꯃꯗ ꯍꯥꯞꯂꯒ ꯄꯤꯔꯛꯀꯗꯕꯅꯤ꯫ ꯁꯣꯂꯤꯁꯤꯇꯔ ꯖꯦꯅꯔꯦꯜ ꯇꯨꯁꯥꯔ ꯃꯦꯍꯇꯥꯅ ꯍꯥꯏ, ꯀꯣꯔꯠꯅ ꯍꯥꯏꯔꯤꯕ ꯔꯤꯄꯣꯔꯠ ꯑꯁꯤ ꯑꯊꯨꯕꯗ ꯂꯪꯈꯠꯂꯒꯅꯤ꯫ ꯃꯅꯤꯄꯨꯔꯗ ꯍꯧꯖꯤꯛ ꯈ꯭ꯋꯥꯏꯗꯒꯤ ꯍꯦꯟꯅ ꯃꯊꯧ ꯇꯥꯔꯤꯕꯁꯤ ꯄꯥꯝꯗꯕ ꯊꯧꯗꯣꯛꯁꯤꯡ ꯊꯣꯛꯂꯤꯕꯁꯤ ꯂꯥꯛꯁꯤꯟꯕꯗꯨꯅꯤ꯫ ꯃꯗꯨꯒꯤ ꯃꯇꯨꯡꯗ ꯈꯨꯠꯁꯨ ꯈꯨꯠꯂꯥꯏ ꯐꯒꯠꯄꯒꯤ ꯊꯕꯛ ꯄꯥꯏꯈꯠꯀꯗꯕꯅꯤ꯫ ꯃꯅꯤꯄꯨꯔꯒꯤ ꯏꯔꯥꯡ ꯑꯁꯤꯒ ꯃꯔꯤ ꯂꯩꯅꯅ ꯄꯥꯏꯈꯠꯂꯤꯕ ꯔꯤꯍꯦꯕꯤꯂꯤꯇꯦꯁꯟꯒꯤ ꯊꯕꯛꯁꯤꯡ ꯌꯦꯡꯁꯤꯟꯅꯅꯕ ꯁꯨꯄ꯭ꯔꯤꯝ ꯀꯣꯔꯠꯅ ꯁꯦꯝꯈꯤꯕ ꯖꯁꯇꯤꯁ ꯒꯤꯇꯥ ꯃꯤꯇꯜ ꯄꯦꯅꯦꯜ ꯔꯤꯄ꯭ꯔꯖꯦꯟꯠ ꯇꯧꯔꯗꯨꯅ ꯁꯤꯅꯤꯌꯔ ꯑꯦꯗꯚꯣꯀꯦꯠ ꯕꯤꯕꯥ ꯃꯈꯤꯖꯥꯅ ꯍꯥꯏ, ꯃꯅꯤꯄꯨꯔꯗ ꯊꯣꯛꯂꯤꯕ ꯏꯔꯥꯡ ꯑꯁꯤ ꯂꯣꯏꯁꯤꯟꯅꯅꯕ ꯍꯣꯠꯅꯕꯗ ꯑꯊꯤꯡꯕ ꯀꯌꯥ ꯑꯃꯅ ꯈꯨꯔꯧ ꯊꯥꯡꯕ ꯊꯣꯛꯍꯜꯂꯤ꯫ ꯇꯣꯉꯥꯟ ꯇꯣꯉꯥꯟꯕ ꯊꯧꯗꯣꯛ ꯀꯌꯥꯗ ꯁ꯭ꯇꯦꯠꯅ ꯑꯦꯒ꯭ꯔꯦꯁꯟ ꯌꯥꯎꯗꯅ ꯊꯦꯡꯅꯒꯗꯕ ꯃꯇꯥꯡ ꯀꯌꯥꯁꯨ ꯌꯥꯎꯔꯦ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯀꯃꯜ ꯕꯥꯕꯨꯒꯤ ꯃꯔꯤ ꯃꯈꯣꯡ ꯑꯊꯨꯕꯗ ꯄꯨꯊꯣꯛꯎ ꯍꯥꯏꯗꯨꯅ ꯏꯃꯨꯡ ꯃꯅꯨꯡꯒꯤ ꯃꯤꯑꯣꯏ ꯃꯉꯥ ꯒꯣꯚꯔꯅꯔ ꯎꯅꯅꯕ ꯂꯥꯛꯄꯗ ꯄꯨꯂꯤꯁꯅ ꯐꯥꯈ꯭ꯔꯦ꯫ ꯂꯩꯃꯈꯣꯡ ꯑꯥꯔꯃꯤ ꯀꯦꯝꯞꯇꯒꯤ ꯃꯐꯝ ꯈꯪꯗꯅ ꯃꯥꯡꯈꯤꯕ ꯂꯩꯁ꯭ꯔꯝ ꯀꯃꯜ ꯕꯥꯕꯨꯒꯤ ꯃꯔꯤ ꯃꯈꯣꯡ ꯑꯃꯗꯤ ꯃꯍꯥꯛꯄꯨ ꯑꯊꯨꯕ ꯃꯇꯝꯗ ꯄꯨꯊꯣꯛꯎ ꯍꯥꯏꯗꯨꯅ ꯏꯃꯨꯡ ꯃꯅꯨꯡꯒꯤ ꯃꯤꯑꯣꯏ ꯃꯉꯥꯅ ꯃꯅꯤꯄꯨꯔꯒꯤ ꯒꯣꯚꯔꯅꯔꯗ ꯗꯤꯃꯥꯟ ꯇꯧꯕ ꯂꯥꯛꯄꯗ ꯒꯣꯚꯔꯅꯔ ꯎꯅꯕ ꯐꯪꯈꯤꯗ꯭ꯔꯤ꯫ ꯉꯁꯤ ꯒꯣꯚꯔꯅꯔꯒꯤ ꯒꯦꯠ ꯃꯃꯥꯡꯗ ꯂꯣꯅ ꯌꯥꯗꯕ ꯈꯣꯡꯖꯪ ꯆꯪꯁꯤꯜꯂꯛꯀꯅꯤ ꯍꯥꯏꯗꯨꯅ ꯄꯨꯂꯤꯁꯅ ꯃꯥꯡꯖꯧꯅꯅ ꯄꯥꯎ ꯐꯪꯕꯗꯒꯤ ꯃꯅꯤꯄꯨꯔ ꯄꯨꯂꯤꯁꯀꯤ ꯑꯍꯦꯟꯕ ꯆꯦꯛꯁꯤꯟ ꯊꯧꯔꯥꯡ ꯂꯧꯈꯠꯇꯨꯅ ꯒꯣꯚꯔꯅꯔ ꯃꯃꯥꯡꯗ ꯒꯥꯔꯤ ꯑꯃꯠꯇ ꯆꯠꯍꯟꯗꯅ ꯊꯧꯔꯤ ꯇꯤꯡꯗꯨꯅ ꯂꯝꯕꯤ ꯊꯤꯡꯈꯤꯕꯗꯒꯤ ꯏꯝꯐꯥꯜ ꯁꯤꯇꯤꯒꯤ ꯑꯀꯣꯏꯕꯗ ꯇ꯭ꯔꯥꯐꯤꯛ ꯖꯥꯝ ꯊꯣꯛꯈ꯭ꯔꯦ꯫ ꯄꯨꯂꯤꯁꯀꯤ ꯑꯀꯟꯕ ꯆꯦꯛꯁꯤꯟ ꯊꯧꯔꯥꯡ ꯃꯔꯛꯇ ꯀꯪꯂꯥꯄꯥꯠꯀꯤ ꯑꯋꯥꯡ ꯊꯪꯕ ꯃꯥꯏꯀꯩꯗꯒꯤ ꯀꯃꯜ ꯕꯥꯕꯨꯒꯤ ꯂꯣꯏꯅꯕꯤ ꯌꯥꯎꯅ ꯃꯤꯑꯣꯏ ꯈꯔ ꯂꯥꯛꯄ ꯎꯕꯗꯒꯤ ꯄꯨꯂꯤꯁꯁꯤꯡꯅ ꯆꯪꯁꯤꯟꯗꯨꯅ ꯂꯝꯕꯤ ꯇꯠꯈꯤ꯫ ꯇꯥꯟꯖꯥ ꯑꯁꯤꯗ ꯏꯃꯥꯒꯤ ꯃꯩꯔꯥꯒꯤ ꯂꯨꯆꯤꯡꯕꯤ ꯇꯤ.ꯑꯩꯆ. ꯁꯨꯖꯥꯇꯥ ꯑꯃꯗꯤ ꯑꯇꯣꯞꯄ ꯃꯤꯑꯣꯏ ꯈꯔꯁꯨ ꯌꯥꯎꯔꯛꯄꯗꯒꯤ ꯄꯨꯂꯤꯁꯀ ꯑꯀꯟꯕ ꯃꯑꯣꯡꯗ ꯃꯨꯛꯅꯗꯨꯅ ꯀꯔꯤꯒꯤꯗꯃꯛ ꯒꯣꯚꯔꯅꯔꯒ ꯎꯅꯕ ꯂꯥꯛꯄꯗ ꯅꯈꯣꯏꯅ ꯂꯝꯕꯤ ꯊꯤꯡꯂꯤꯕꯅꯣ ꯍꯥꯏꯅ ꯁꯨꯖꯥꯇꯥꯅ ꯄꯨꯂꯤꯁꯁꯤꯡꯗ ꯍꯪꯈꯤ꯫ ꯇꯥꯟꯖꯥ ꯑꯁꯤꯗ ꯌꯥꯝꯂꯕ ꯅꯨꯄꯤ ꯄꯨꯂꯤꯁꯁꯤꯡ ꯂꯥꯛꯇꯨꯅ ꯀꯃꯜ ꯕꯥꯕꯨꯒꯤ ꯅꯨꯄꯤ ꯄꯨꯂꯤꯁꯀꯤ ꯒꯥꯔꯤꯗ ꯍꯥꯞꯇꯨꯅ ꯄꯨꯊꯣꯛꯈꯤ꯫ ꯄꯨꯂꯤꯁꯁꯤꯡꯁꯤꯒꯤ ꯃꯥꯏꯀꯩꯗꯒꯤ ꯐꯣꯡꯗꯣꯛꯈꯤꯕꯗ ꯀꯃꯜ ꯕꯥꯕꯨꯒꯤ ꯊꯧꯗꯣꯛ ꯑꯩꯈꯣꯏꯁꯨ ꯌꯥꯝꯅ ꯅꯨꯡꯉꯥꯏꯇꯦ꯫ ꯌꯥꯝꯅ ꯆꯝꯅ ꯏꯃꯨꯡ ꯃꯅꯨꯡꯅ ꯒꯣꯚꯔꯅꯔ ꯎꯅꯕ ꯄꯥꯝꯂꯒꯗꯤ ꯊꯧꯔꯥꯡ ꯇꯧꯒꯗꯕꯅꯤ ꯍꯥꯏꯗꯨꯅ ꯃꯐꯝ ꯑꯁꯤꯗꯒꯤ ꯄꯨꯂꯤꯁꯀꯤ ꯒꯥꯔꯤꯗ ꯀꯃꯜ ꯕꯥꯕꯨꯒꯤ ꯂꯣꯏꯅꯕꯤ ꯄꯨꯊꯣꯛꯇꯨꯅ ꯒꯥꯔꯤ ꯊꯧꯗꯣꯛꯈꯤ ꯍꯥꯏꯔꯦꯅꯁꯨ ꯄꯥꯎꯁꯤꯗ ꯃꯈꯥ ꯇꯥꯔꯤ꯫ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯔꯨꯑꯣꯏꯕ ꯏ-ꯄꯥꯎꯁꯤꯡ ꯃꯌꯥꯝꯗ ꯊꯝꯖꯒꯦ꯫ ꯑꯍꯥꯟꯕꯗ ꯏꯟꯇꯔꯅꯦꯠꯀꯤ ꯑꯊꯤꯡꯕ ꯍꯟꯗꯣꯛꯅꯕ COAIꯅ ꯇꯦꯂꯤꯀꯣꯝ ꯗꯤꯄꯥꯔꯠꯃꯦꯟꯗ ꯇꯛꯁꯤꯟꯈ꯭ꯔꯦ꯫ ꯍꯤꯡꯁꯥꯒꯤ ꯊꯧꯗꯣꯛꯅ NITꯗ ꯀꯦꯝꯄꯁ ꯔꯤꯀ꯭ꯔꯨꯠꯃꯦꯟ ꯗ꯭ꯔꯥꯏꯚ ꯍꯟꯊꯈ꯭ꯔꯦ꯫ NIT ꯂꯩꯉꯥꯛꯅ ꯇꯥꯡꯀꯛ ꯅꯥꯏꯅ ꯏꯟꯇꯔꯅꯦꯠ ꯊꯤꯡꯕꯒꯤ ꯈꯣꯡꯊꯥꯡ ꯄꯥꯏꯈꯠꯂꯤꯕꯁꯤ ꯍꯟꯗꯣꯛꯂꯒ ꯑꯇꯣꯞꯄ ꯄꯥꯝꯕꯩ ꯑꯃ ꯊꯤꯅꯕ ꯍꯣꯠꯅꯕꯤꯌꯨ꯫ Temporary Suspension of Telecommunication Service Rule 2024ꯒꯤ ꯑꯅꯧꯕ ꯔꯨꯜ ꯑꯃꯒꯤ ꯃꯇꯨꯡ ꯏꯟꯅ ꯏꯟꯇꯔꯅꯦꯠ ꯊꯤꯡꯕꯒꯤ ꯃꯇꯝ ꯑꯁꯤ ꯀꯦꯂꯦꯟꯗꯔ ꯗꯦꯗ ꯅꯨꯃꯤꯠ 15ꯅꯤꯗꯒꯤ ꯍꯦꯟꯅ ꯊꯤꯡꯕ ꯌꯥꯗꯦ ꯍꯥꯏꯔꯕꯁꯨ, ꯃꯅꯤꯄꯨꯔꯗꯗꯤ ꯅꯨꯃꯤꯠ 23ꯅꯤ ꯁꯨꯔꯦ ꯍꯥꯏꯅ ꯂꯩꯕꯥꯛ ꯑꯁꯤꯒꯤ ꯇꯦꯂꯤꯀꯣꯝ ꯑꯣꯄꯔꯦꯇꯔꯁꯤꯡꯒꯤ ꯑꯄꯨꯟꯕ ꯕꯣꯗꯤ ꯑꯃ ꯑꯣꯏꯔꯤꯕ Cellular Operator Association of India, COAIꯅ department of ꯇꯦꯂꯤꯀꯝꯃꯨꯅꯤꯀꯦꯁꯟꯗ ꯑꯏꯕ ꯆꯦꯔꯣꯜ ꯄꯤꯗꯨꯅ ꯇꯛꯁꯤꯟꯈ꯭ꯔꯦ꯫ ꯑꯃꯔꯣꯝꯗ ꯍꯤꯡꯁꯥꯒꯤ ꯊꯧꯗꯣꯛꯁꯤꯡꯅ NIT ꯃꯅꯤꯄꯨꯔꯗ ꯇꯣꯉꯥꯟ ꯇꯣꯉꯥꯟꯕ ꯀꯝꯄꯅꯤꯁꯤꯡ ꯂꯥꯛꯇꯨꯅ ꯆꯠꯊꯔꯝꯕ ꯀꯦꯝꯄꯁ ꯔꯤꯀ꯭ꯔꯨꯠꯃꯦꯟ ꯗ꯭ꯔꯥꯏꯚꯀꯤ ꯆꯥꯡ ꯆꯥꯗ 50 ꯍꯟꯊꯈ꯭ꯔꯦ ꯍꯥꯏꯔꯤ꯫ COAIꯒꯤ ꯃꯥꯏꯀꯩꯗꯒꯤ ꯗꯤꯄꯥꯔꯠꯃꯦꯟ ꯑꯣꯐ ꯇꯦꯂꯤꯀꯝꯃꯨꯅꯤꯀꯦꯁꯟꯗ ꯄꯤꯁꯤꯟꯈꯤꯕ ꯑꯏꯕ ꯆꯦꯔꯣꯜ ꯑꯗꯨꯗ ꯍꯥꯏꯔꯤꯕꯅ, ꯉꯥꯏꯍꯥꯛ ꯂꯩꯇꯅ ꯏꯟꯇꯔꯅꯦꯠ ꯊꯤꯡꯖꯤꯟꯗꯨꯅ ꯊꯝꯕ ꯑꯁꯤꯅ ꯃꯤꯌꯥꯝꯗ ꯆꯥꯎꯅ ꯑꯄꯟꯕ ꯊꯣꯛꯍꯟꯕꯒꯤ ꯃꯊꯛꯇ money transfer, subsidy extensions, online education, banking system ꯑꯃꯗꯤ ꯗꯤꯖꯤꯇꯦꯜ ꯄꯦꯃꯦꯟꯠꯅꯆꯤꯡꯕꯗ ꯑꯄꯟꯕ ꯄꯤꯔꯤ꯫ ꯁ꯭ꯇꯦꯠ ꯁꯔꯀꯥꯔꯁꯤꯡꯅ ꯂꯣ ꯑꯦꯟ ꯑꯣꯔꯗꯔꯒ ꯃꯔꯤ ꯂꯩꯅꯅ ꯁ꯭ꯇꯦꯠꯀꯤ ꯃꯐꯝ ꯈꯔꯗ ꯏꯟꯇꯔꯅꯦꯠ ꯊꯤꯡꯖꯤꯟꯗꯨꯅ ꯊꯝꯕꯒꯤ ꯈꯣꯡꯊꯥꯡ ꯃꯔꯛ ꯃꯔꯛꯇ ꯂꯧꯈꯠꯂꯤ꯫ ꯑꯁꯤꯒꯨꯝꯕ ꯈꯣꯡꯊꯥꯡ ꯑꯁꯤꯒ ꯃꯔꯤ ꯂꯩꯅꯅ ꯇꯦꯂꯤꯀꯣꯝ ꯀꯝꯄꯅꯤꯁꯤꯡꯅ ꯗꯤꯄꯥꯔꯠꯃꯦꯟ ꯑꯣꯐ ꯇꯦꯂꯤꯀꯝꯃꯨꯅꯤꯀꯦꯁꯟꯗ ꯄꯤꯕ ꯋꯥꯀꯠ ꯆꯦꯔꯣꯜ ꯑꯃꯗ ꯂꯩꯕꯥꯛ ꯑꯁꯤꯒꯤ ꯇꯦꯂꯤꯀꯣꯝ ꯁꯔꯀꯜ 11ꯗ ꯆꯠꯂꯤꯕ ꯆꯍꯤ ꯏꯪ 2024 ꯑꯁꯤꯒꯤ ꯑꯦꯄ꯭ꯔꯤꯜ ꯊꯥꯗꯒꯤꯅ ꯉꯁꯤ ꯐꯥꯎꯕꯗ ꯄꯨꯡ 3,711, ꯅꯨꯃꯤꯠ 154ꯒꯤ ꯆꯥꯡꯗ ꯏꯟꯇꯔꯅꯦꯠ ꯁꯠꯗꯥꯎꯟ ꯇꯧꯈꯤ꯫ ꯁ꯭ꯇꯦꯠ ꯁꯔꯀꯥꯔꯁꯤꯡꯅ ꯌꯥꯝꯅ ꯇꯣꯏꯅ ꯏꯟꯇꯔꯅꯦꯠ ꯁꯠꯗꯥꯎꯟ ꯇꯧꯕꯁꯤꯅ ꯃꯔꯝ ꯑꯣꯏꯔꯒ ꯃꯤꯌꯥꯝꯗ ꯇꯦꯂꯤꯀꯝꯃꯨꯅꯤꯀꯦꯁꯟꯒꯤ ꯑꯦꯁꯦꯟꯁꯤꯌꯦꯜ ꯁꯔꯚꯤꯁ ꯃꯄꯨꯡ ꯐꯥꯅ ꯐꯪꯍꯟꯕ ꯉꯝꯗꯦ꯫ ꯁꯦꯂꯨꯂꯔ ꯑꯣꯄꯔꯦꯇꯔ ꯑꯦꯁꯣꯁꯤꯌꯦꯁꯟ ꯑꯣꯐ ꯏꯟꯗꯤꯌꯥꯒꯤ ꯃꯥꯏꯀꯩꯗꯒꯤ ꯗꯤꯄꯥꯔꯠꯃꯦꯟꯠ ꯑꯣꯐ ꯇꯦꯂꯤꯀꯝꯃꯨꯅꯤꯀꯦꯁꯟꯒꯤ ꯁꯦꯀ꯭ꯔꯦꯇꯔꯤ ꯅꯤꯔꯖ ꯃꯤꯇꯜꯅ ꯄꯤꯔꯛꯄ ꯆꯦꯔꯣꯜ ꯑꯃꯗ ꯑꯁꯨꯝꯅ ꯌꯥꯝꯅ ꯇꯣꯏꯅ Public Emergency or Public Safety Rules 2017ꯒꯤ ꯃꯈꯥꯗ ꯌꯥꯝꯅ ꯇꯣꯏꯅ ꯏꯟꯇꯔꯅꯦꯠ ꯊꯤꯡꯖꯤꯟꯕꯒꯤ ꯊꯕꯛ ꯆꯠꯊꯕ ꯑꯁꯤꯅ ꯇꯦꯂꯤꯀꯣꯝ ꯑꯣꯄꯔꯦꯇꯔꯁꯤꯡꯅ ꯃꯤꯌꯥꯝꯗ ꯁꯔꯚꯤꯁ ꯅꯤꯡꯊꯤꯖꯅ ꯄꯤꯕ ꯉꯝꯗ꯭ꯔꯦ꯫ ꯃꯔꯝ ꯑꯁꯤꯅ ꯂꯣ ꯑꯦꯟ ꯑꯣꯔꯗꯔꯒꯤ ꯊꯕꯛ ꯄꯥꯏꯈꯠꯄ ꯃꯇꯝꯗ ꯏꯟꯇꯔꯅꯦꯠ ꯊꯤꯡꯕ ꯅꯠꯇꯕ ꯑꯇꯣꯞꯄ ꯄꯥꯝꯕꯩ ꯁꯤꯖꯤꯟꯅꯕꯤꯌꯨ꯫ ꯏꯟꯇꯔꯅꯦꯠꯀꯤ ꯁꯔꯚꯤꯁ ꯑꯄꯟꯕ ꯂꯩꯇꯅ ꯐꯪꯍꯟꯕ ꯍꯥꯏꯕꯁꯤꯡ ꯑꯁꯤꯗꯤ ꯌꯥꯝꯅ ꯇꯉꯥꯏ ꯐꯗ꯭ꯔꯦ꯫ ꯃꯔꯝꯗꯤ ꯑꯣꯟꯂꯥꯏꯟꯒꯤ ꯈꯨꯠꯊꯥꯡꯗ ꯑꯦꯛꯖꯥꯃꯤꯅꯦꯁꯟ ꯌꯥꯎꯅ ꯇꯉꯥꯏ ꯐꯗꯕ ꯊꯕꯛ ꯊꯧꯔꯝ ꯏꯟꯇꯔꯅꯦꯠ ꯊꯤꯡꯕꯗꯒꯤ ꯈꯨꯗꯣꯡꯆꯥꯗꯕ ꯊꯣꯛꯍꯜꯂꯤ꯫ ꯏꯟꯗꯤꯌꯥꯒꯤ ꯑꯋꯥꯡ ꯅꯣꯡꯄꯣꯛ ꯁ꯭ꯇꯦꯠꯁꯤꯡꯗ ꯄꯨꯡ 1,458, ꯅꯨꯃꯤꯠ 60ꯅꯤ ꯍꯦꯟꯅ ꯏꯟꯇꯔꯅꯦꯠ ꯁꯠꯗꯥꯎꯟ ꯊꯝꯗꯨꯅ ꯃꯅꯤꯄꯨꯔꯗ ꯂꯣ ꯑꯦꯟ ꯑꯣꯔꯗꯔ ꯉꯥꯛꯅꯕ ꯂꯧꯈꯠꯂꯤꯕ ꯊꯕꯛ ꯑꯁꯤ ꯁ꯭ꯇꯦꯠ ꯁꯔꯀꯥꯔꯒꯤ ꯃꯤꯠꯌꯦꯡꯗ ꯃꯔꯝ ꯆꯥꯏ ꯈꯜꯂꯝꯕ ꯌꯥꯏ꯫ ꯑꯗꯨꯕꯨ ꯈꯣꯡꯊꯥꯡ ꯑꯁꯤꯅ ꯏꯝꯐꯥꯜ ꯋꯦꯁ, ꯏꯝꯐꯥꯜ ꯏꯁ, ꯕꯤꯁꯅꯨꯄꯨꯔ, ꯊꯧꯕꯥꯜ, ꯀꯛꯆꯤꯡ, ꯀꯥꯡꯄꯣꯛꯄꯤ, ꯆꯨꯔꯆꯥꯟꯄꯨꯔ, ꯖꯤꯔꯤꯕꯥꯝ ꯑꯃꯗꯤ ꯐꯦꯔꯖꯣꯜ ꯗꯤꯁꯇ꯭ꯔꯤꯛꯇ ꯅꯨꯃꯤꯠ 23ꯅꯤ ꯃꯣꯕꯥꯏꯜ ꯏꯟꯇꯔꯅꯦꯠ ꯁꯔꯚꯤꯁ ꯁꯕꯁꯀ꯭ꯔꯥꯏꯕꯔꯁꯤꯡꯗ ꯐꯪꯍꯟꯗꯅ ꯂꯥꯛꯂꯤ꯫ ꯃꯇꯥꯡ ꯑꯁꯤꯗ ꯇꯦꯂꯤꯀꯝꯃꯨꯅꯤꯀꯦꯁꯟ ꯁꯔꯚꯤꯁꯦꯁ ꯔꯨꯜ 2024ꯒꯤ ꯃꯇꯨꯡ ꯏꯟꯅ ꯇꯦꯝꯄꯔꯔꯤ ꯑꯣꯏꯅ ꯏꯟꯇꯔꯅꯦꯠ ꯊꯤꯡꯕ ꯑꯁꯤ ꯅꯨꯃꯤꯠ 15ꯅꯤꯗꯒꯤ ꯍꯦꯜꯂꯣꯏꯗꯕꯅꯤ ꯍꯥꯏꯕ ꯆꯠꯅ ꯀꯥꯡꯂꯣꯟ ꯑꯃ ꯂꯩꯔꯤ꯫ ꯍꯥꯏꯔꯤꯕ ꯇꯦꯂꯤꯀꯝꯃꯨꯅꯤꯀꯦꯁꯟ ꯑꯁꯤ ꯆꯠꯅꯕ ꯍꯧꯕꯅꯤ꯫ ꯉꯁꯤꯒꯤ ꯑꯅꯧꯕ ꯃꯥꯂꯦꯝ ꯄ꯭ꯔꯤꯊꯤꯕꯤ ꯑꯁꯤꯗ ꯏꯟꯇꯔꯅꯦꯠ ꯁꯔꯚꯤꯁ ꯑꯁꯤ ꯃꯤꯑꯣꯏꯕ ꯈꯨꯟꯅꯥꯏꯒ ꯊꯥꯗꯣꯛꯅꯕ ꯌꯥꯗ꯭ꯔꯕ ꯄꯣꯠꯆꯪ ꯑꯃ ꯑꯣꯏꯔꯤ꯫ ꯃꯔꯝꯗꯤ ꯑꯣꯟꯂꯥꯏꯟꯒꯤ ꯈꯨꯠꯊꯥꯡꯗ ꯆꯂꯥꯏꯕ ꯑꯦꯁꯦꯟꯁꯤꯌꯦꯜ ꯁꯔꯚꯤꯁ ꯆꯥꯗ 90ꯗꯤ ꯏꯟꯇꯔꯅꯦꯠ ꯌꯥꯎꯗ꯭ꯔꯕꯗꯤ ꯁꯔꯚꯤꯁ ꯆꯂꯥꯏꯕ ꯌꯥꯗꯦ꯫ ꯍꯥꯏꯔꯤꯕ ꯑꯦꯁꯦꯟꯁꯤꯌꯦꯜ ꯁꯔꯚꯤꯁꯁꯤꯡ ꯑꯁꯤꯒꯤ ꯃꯅꯨꯡꯗ transportations, e-commerce, food delivery, navigations, pharmaceuticals, on educations ꯑꯃꯗꯤ ꯗꯤꯖꯤꯇꯦꯜ ꯄꯦꯃꯦꯟꯠꯅꯆꯤꯡꯕ ꯌꯥꯎꯔꯤ꯫ ꯏꯟꯇꯔꯅꯦꯠ ꯊꯤꯡꯕꯗꯒꯤ ꯈ꯭ꯋꯥꯏꯗꯒꯤ ꯆꯥꯎꯅ ꯁꯣꯛꯍꯜꯂꯤꯕ ꯍꯤꯔꯝ ꯑꯃ ꯍꯥꯏꯔꯒꯗꯤ ꯃꯤꯌꯥꯝ ꯑꯣꯟꯂꯥꯏꯟ ꯕꯦꯡꯀꯤꯡ ꯇ꯭ꯔꯥꯟꯖꯦꯛꯁꯟ ꯑꯃꯗꯤ ꯑꯣꯟꯂꯥꯏꯟ ꯑꯦꯗꯨꯀꯦꯁꯟ ꯑꯄꯟꯕ ꯊꯣꯛꯄꯁꯤꯅꯤ꯫ ꯃꯁꯤꯅ ꯃꯤꯌꯥꯝꯅ ꯆꯥꯎꯅ ꯑꯃꯥꯡꯕ ꯊꯣꯛꯍꯜꯂꯤ꯫ ꯃꯔꯝ ꯑꯁꯤꯅ ꯁ꯭ꯇꯦꯠ ꯑꯣꯊꯣꯔꯤꯇꯤꯅ ꯏꯟꯇꯔꯅꯦꯠ ꯊꯤꯡꯖꯤꯟꯗꯨꯅ ꯊꯝꯕ ꯃꯇꯝꯗ ꯏꯟꯇꯔꯅꯦꯠꯇ ꯇꯥꯡꯖꯔꯒ ꯆꯠꯊꯕ ꯁꯔꯚꯤꯁ ꯃꯌꯥꯝ ꯑꯃꯁꯨ ꯑꯀꯥꯏꯕ ꯊꯣꯛꯏ ꯍꯥꯏꯕ ꯑꯁꯤ ꯈꯪꯕ ꯆꯨꯝꯃꯤ꯫ ꯃꯁꯤꯅ ꯃꯔꯝ ꯑꯣꯏꯔꯒ ꯗꯤꯖꯤꯇꯦꯜꯗ ꯕꯦꯁ ꯇꯧꯕ ꯊꯕꯛꯁꯤꯡ ꯑꯄꯟꯕ ꯊꯣꯛꯍꯜꯂꯤ꯫ ꯃꯔꯝ ꯑꯁꯤꯅ ꯑꯣꯊꯣꯔꯤꯇꯤꯅ ꯂꯣ ꯑꯦꯟ ꯑꯣꯔꯗꯔ ꯉꯥꯛꯅꯕ ꯍꯣꯠꯅꯕꯗ ꯏꯟꯇꯔꯅꯦꯠ ꯊꯤꯡꯕ ꯅꯠꯇ꯭ꯔꯕ ꯑꯇꯣꯞꯄ ꯄꯥꯝꯕꯩ ꯌꯦꯡꯕꯤꯌꯨ ꯍꯥꯏꯔꯤ꯫ ꯑꯃꯔꯣꯝꯗ ꯃꯅꯤꯄꯨꯔꯗ ꯃꯇꯝ ꯁꯥꯡꯅ ꯍꯤꯡꯁꯥ ꯆꯠꯊꯔꯛꯄ ꯑꯁꯤꯅ ꯃꯔꯝ ꯑꯣꯏꯔꯒ ꯌꯥꯝꯅ ꯇꯣꯏꯅ ꯏꯟꯇꯔꯅꯦꯠ ꯊꯤꯡꯕ, ꯀꯥꯔꯐ꯭ꯌꯨ ꯑꯃꯁꯨꯡ ꯖꯦꯅꯔꯦꯜ ꯁ꯭ꯇ꯭ꯔꯥꯏꯛꯅ ꯍꯥꯌꯔ ꯏꯗꯨꯀꯦꯁꯟ ꯇꯝꯂꯤꯕ ꯃꯍꯩꯔꯣꯏꯁꯤꯡꯒꯤ ꯀꯦꯔꯤꯌꯔ ꯑꯃꯁꯨꯡ ꯑꯦꯀꯥꯗꯃꯤꯛꯇ ꯑꯀꯥꯏꯕ ꯄꯤꯔꯤ꯫ ꯇꯣꯏꯅ ꯏꯟꯇꯔꯅꯦꯠ ꯊꯤꯡꯕ ꯑꯁꯤꯅ ꯃꯍꯩꯔꯣꯏꯁꯤꯡꯅ ꯑꯣꯟꯂꯥꯏꯟ ꯔꯤꯁꯣꯔꯁꯇ ꯈꯨꯗꯣꯡꯆꯥꯗꯕ ꯀꯌꯥ ꯃꯥꯌꯣꯛꯅꯕꯗ ꯅꯠꯇꯅ ꯔꯤꯀ꯭ꯔꯨꯇꯔꯁꯤꯡꯗ ꯃꯅꯤꯄꯨꯔꯗ ꯂꯥꯛꯇꯨꯅ ꯀꯦꯝꯄꯁ ꯔꯤꯀ꯭ꯔꯨꯠꯃꯦꯟꯠꯅꯆꯤꯡꯕ ꯄꯥꯡꯊꯣꯛꯄꯗ ꯅꯤꯡꯍꯟꯅꯕ ꯂꯩꯔꯦ ꯍꯥꯏꯔꯤ꯫ NITꯒꯤ Head of Department of Computer Science and Engineering ꯑꯣꯏꯕꯇ ꯅꯠꯇꯅ ꯆꯥꯔꯖ ꯑꯣꯐ ꯇ꯭ꯔꯦꯗꯁꯃꯦꯟꯒꯤ ꯊꯧꯄꯨꯔꯤꯕ KH ꯖꯣꯟꯁꯟ ꯍꯥꯏꯈꯤꯕꯗ, ꯏꯔꯥꯡ ꯍꯦꯛ ꯍꯧꯔꯛꯄꯗꯒꯤ ꯁ꯭ꯇꯦꯠ ꯑꯁꯤꯗ ꯔꯤꯀ꯭ꯔꯨꯠꯃꯦꯟꯠ ꯗ꯭ꯔꯥꯏꯚ ꯑꯁꯤ ꯂꯦꯞꯇꯅ ꯆꯠꯊꯔꯛꯂꯤ꯫ ꯆꯍꯤ ꯑꯁꯤꯒꯤ ꯑꯣꯏꯅ ꯑꯣꯟꯂꯥꯏꯟ ꯃꯣꯗꯦꯜꯗ ꯀꯝꯄꯅꯤ 40ꯅ ꯃꯍꯩꯔꯣꯏ 70 ꯁꯦꯂꯦꯛ ꯇꯧꯈꯤ꯫ ꯑꯣꯟꯂꯥꯏꯟ ꯔꯤꯀ꯭ꯔꯨꯠꯃꯦꯟꯠ ꯑꯁꯤꯗ ꯀꯝꯄꯅꯤ 50ꯔꯣꯝꯅ ꯃꯍꯩꯔꯣꯏ 100ꯗ 100 ꯁꯦꯂꯦꯛ ꯇꯧꯒꯗ꯭ꯔꯥ ꯍꯥꯏꯅ ꯑꯥꯁꯥ ꯇꯧꯔꯝꯕꯅꯤ꯫ NITꯒꯤ ꯑꯣꯏꯅ ꯃꯍꯩꯔꯣꯏ ꯆꯥꯗ 80ꯗꯤ ꯀꯦꯝꯄꯁ ꯑꯁꯤꯒꯤ ꯍꯣꯁꯇꯦꯜꯗ ꯂꯩꯕꯁꯤꯡꯅꯤ ꯍꯥꯏꯔꯤ꯫ ꯃꯅꯤꯄꯨꯔ ꯌꯨꯅꯤꯚꯔꯁꯤꯇꯤꯒꯤ ꯃꯥꯁ ꯀꯝꯃꯨꯅꯤꯀꯦꯁꯟꯒꯤ ꯑꯦꯁꯤꯁꯇꯦꯟꯠ ꯄ꯭ꯔꯣꯐꯦꯁꯔ ꯅꯥꯇꯥꯁꯥ ꯑꯦꯂꯥꯡꯕꯝꯅ ꯍꯥꯏꯈꯤꯕꯗ, ꯌꯨꯅꯤꯚꯔꯁꯤꯇꯤꯒꯤ ꯗꯤꯄꯥꯔꯠꯃꯦꯟꯠ ꯈꯨꯗꯤꯡꯃꯛꯀꯤ ꯃꯍꯩꯔꯣꯏ ꯑꯌꯥꯝꯕ ꯀꯥꯔꯐ꯭ꯌꯨ ꯑꯃꯁꯨꯡ ꯖꯦꯅꯔꯦꯜ ꯁ꯭ꯇ꯭ꯔꯥꯏꯛꯅ ꯀ꯭ꯂꯥꯁ ꯆꯠꯊꯕꯗ ꯆꯥꯎꯅ ꯑꯀꯥꯏꯕ ꯄꯤꯔꯤ꯫ ꯃꯣꯕꯥꯏꯜ ꯏꯟꯇꯔꯅꯦꯠ ꯗꯥꯇꯥ ꯐꯪꯗꯕꯁꯤꯅꯁꯨ ꯃꯍꯩꯔꯣꯏꯁꯤꯡꯒꯤ ꯁ꯭ꯇꯗꯤꯗ ꯑꯀꯥꯏꯕ ꯄꯤꯔꯤ꯫ ꯃꯍꯩꯔꯣꯏ ꯑꯌꯥꯝꯕ ꯃꯌꯨꯝꯗ ꯕ꯭ꯔꯣꯗꯕꯦꯟ ꯂꯩꯇꯦ꯫ ꯃꯁꯤꯅ ꯁꯦꯅꯤꯌꯔ ꯀꯥꯎꯟꯁꯤꯂꯔꯁꯤꯡꯅ ꯊꯕꯛ ꯊꯤꯔꯤꯕ ꯃꯍꯩꯔꯣꯏꯁꯤꯡꯗ ꯃꯊꯧ ꯇꯥꯕ ꯏꯟꯐꯣꯔꯃꯦꯁꯟꯁꯤꯡ ꯄꯤꯕ ꯉꯝꯗꯕꯅ ꯀꯦꯔꯤꯌꯔ ꯀꯥꯎꯟꯁꯤꯂꯤꯡ ꯑꯦꯖꯦꯟꯁꯤꯁꯤꯡꯗ ꯆꯥꯎꯅ ꯑꯀꯥꯏꯕ ꯄꯤꯔꯦ ꯍꯥꯏꯔꯤ꯫ SS career ꯀꯥꯎꯟꯁꯤꯂꯤꯡꯒꯤ ꯗꯥꯏꯔꯦꯛꯇꯔ ꯁꯄꯝ ꯖꯌꯆꯟꯗ꯭ꯔꯅ ꯍꯥꯏꯈꯤꯕꯗ, ꯏꯟꯇꯔꯅꯦꯠ ꯁꯠꯗꯥꯎꯟ ꯇꯧꯕꯁꯤꯅ ꯖꯨꯝꯒꯤ ꯈꯨꯠꯊꯥꯡꯗ ꯀꯥꯎꯟꯁꯤꯂꯤꯡ, ꯑꯣꯟꯂꯥꯏꯟ ꯃꯣꯛ ꯇꯦꯁ ꯑꯃꯗꯤ ꯑꯇꯩ ꯇꯨꯜꯁꯤꯡꯒꯤ ꯈꯨꯠꯊꯥꯡꯗ ꯀꯥꯎꯟꯁꯤꯂꯤꯡ ꯆꯠꯊꯕꯗ ꯈꯨꯗꯣꯡꯆꯥꯗꯕ ꯀꯌꯥ ꯃꯥꯌꯣꯛꯅꯔꯦ ꯍꯥꯏꯅ ꯐꯣꯡꯗꯣꯛꯈꯤ꯫ ꯑꯃꯔꯣꯝꯗ ꯃꯅꯤꯄꯨꯔꯗ ꯍꯧꯖꯤꯛ ꯊꯣꯛꯂꯤꯕ ꯇꯪꯗꯨ ꯂꯩꯇꯥꯗꯕ ꯐꯤꯕꯝ ꯑꯁꯤꯅ NIT ꯃꯅꯤꯄꯨꯔꯒꯤ ꯔꯤꯀ꯭ꯔꯨꯠꯃꯦꯟꯠ ꯑꯁꯤ ꯏꯪ 2025 UGC ꯕꯦꯆꯀꯤ ꯑꯣꯏꯅ ꯆꯥꯗ 50ꯗ ꯍꯟꯊꯔꯦ꯫ ꯑꯗꯨꯕꯨ ꯏꯔꯥꯡ ꯊꯣꯛꯇ꯭ꯔꯤꯉꯩ ꯃꯃꯥꯡ ꯏꯪ 2023 ꯕꯦꯆꯀꯤ ꯑꯣꯏꯅꯗꯤ ꯔꯤꯀ꯭ꯔꯨꯠꯃꯦꯟꯠꯀꯤ ꯆꯥꯡ ꯑꯁꯤ ꯆꯥꯗ 85 ꯑꯣꯏꯈꯤ꯫ NIT ꯃꯅꯤꯄꯨꯔꯒꯤ ꯗꯥꯏꯔꯦꯛꯇꯔ ꯗꯤꯕꯤꯍꯤ LM ꯖꯣꯃꯌꯥꯖꯨꯂꯨꯅ ꯉꯁꯤ ꯐꯣꯡꯗꯣꯛꯈꯤꯕꯗ, ꯇꯣꯉꯥꯟ ꯇꯣꯉꯥꯟꯕ ꯀꯝꯄꯅꯤꯁꯤꯡꯅ ꯏꯟ ꯄꯔꯁꯟ ꯑꯣꯏꯅ ꯔꯤꯀ꯭ꯔꯨꯠꯃꯦꯟꯠ ꯇꯧꯕꯒꯤ ꯊꯕꯛ ꯑꯁꯤ ꯊꯤꯟꯊꯔꯦ꯫ ꯏꯟꯇꯔꯅꯦꯠꯀꯤ ꯑꯊꯤꯡꯕ ꯑꯁꯤꯅ ꯃꯔꯝ ꯑꯣꯏꯔꯒ ꯇꯣꯉꯥꯟ ꯇꯣꯉꯥꯟꯕ ꯐꯥꯔꯝ ꯃꯉꯥꯗꯤ ꯚꯔꯆꯨꯑꯦꯜ ꯔꯤꯀ꯭ꯔꯨꯠꯃꯦꯟꯠ ꯇꯣꯛꯈ꯭ꯔꯦ꯫ ꯑꯗꯨꯕꯨ ꯏꯟꯁꯇꯤꯇ꯭ꯌꯨꯁꯟ ꯑꯁꯤꯅ ꯐꯤꯖꯤꯀꯦꯜ ꯃꯣꯗ ꯑꯣꯐ ꯔꯤꯀ꯭ꯔꯨꯠꯃꯦꯟꯒꯤ ꯈꯨꯗꯣꯡꯆꯥꯕ ꯂꯩꯍꯟꯅꯅꯕ ꯍꯣꯠꯅꯔꯤ꯫ NIT ꯃꯅꯤꯄꯨꯔꯒꯤ ꯏꯪ 2023 ꯕꯦꯆꯇ ꯀꯦꯝꯄꯁ ꯔꯤꯀ꯭ꯔꯨꯠꯃꯦꯟꯗ ꯃꯍꯩꯔꯣꯏ 138ꯒꯤ ꯃꯅꯨꯡꯗ 118 ꯊꯕꯛ ꯐꯪꯈꯤ꯫ ꯏꯪ 2028 ꯕꯦꯆꯇꯅ ꯃꯍꯩꯔꯣꯏ 130ꯒꯤ ꯃꯅꯨꯡꯗ 100 ꯊꯕꯛ ꯐꯪꯈꯤ꯫ ꯂꯥꯛꯀꯗꯧꯔꯤꯕ ꯊꯥ 2 ꯑꯁꯤꯒꯤ ꯃꯅꯨꯡꯗ ꯇꯣꯉꯥꯟ ꯇꯣꯉꯥꯟꯕ ꯀꯝꯄꯅꯤ 10 ꯍꯦꯟꯕꯅ ꯀꯦꯝꯄꯁ ꯔꯤꯀ꯭ꯔꯨꯠꯃꯦꯟ ꯗ꯭ꯔꯥꯏꯚ ꯑꯁꯤ ꯄꯥꯡꯊꯣꯛꯅꯕ ꯁꯦꯗꯨꯜ ꯇꯧꯔꯤ꯫ ꯑꯗꯨꯕꯨ ꯁ꯭ꯇꯦꯠ ꯑꯁꯤꯗ ꯂꯩꯔꯤꯕ ꯖꯦꯅꯔꯦꯜ ꯁ꯭ꯇ꯭ꯔꯥꯏꯛ ꯑꯃꯁꯨꯡ ꯀꯥꯔꯐ꯭ꯌꯨꯅ ꯃꯍꯩꯔꯣꯏꯁꯤꯡꯗ ꯆꯥꯎꯅ ꯆꯩꯊꯦꯡ ꯀꯌꯥ ꯅꯪꯂꯤ ꯍꯥꯏꯈꯤꯅꯁꯨ ꯄꯥꯎ ꯑꯁꯤꯗ ꯐꯣꯡꯗꯣꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎꯅ, ꯄꯥꯀꯤꯁꯇꯥꯟꯗꯒꯤ ꯕꯪꯒ꯭ꯂꯥꯗꯦꯁꯄꯨ ꯃꯅꯤꯡ ꯃꯈꯥ ꯇꯝꯍꯟꯈꯤꯕꯗ ꯏꯟꯗꯤꯌꯥꯒꯤ ꯂꯥꯟꯃꯤ 17,000 ꯍꯦꯟꯅ ꯊꯋꯥꯏ ꯃꯥꯡꯈꯤ, ꯇꯁꯂꯤꯃꯥ ꯅꯁꯔꯤꯟ꯫ ꯕꯪꯒ꯭ꯂꯥꯗꯦꯁꯄꯨ ꯄꯥꯀꯤꯁꯇꯥꯟꯒꯤ ꯃꯅꯤꯡ ꯃꯈꯥ ꯇꯝꯅꯕ ꯍꯣꯠꯅꯈꯤꯕꯗ ꯏꯟꯗꯤꯌꯥꯒꯤ ꯂꯥꯟꯃꯤ 17,000 ꯍꯦꯟꯅ ꯊꯋꯥꯏ ꯀꯠꯊꯣꯛꯈꯤ ꯍꯥꯏꯅ ꯕꯪꯒ꯭ꯂꯥꯗꯦꯁꯀꯤ ꯑꯏꯕꯤ ꯇꯁꯂꯤꯃꯥ ꯅꯁꯔꯤꯟꯅ ꯐꯣꯡꯗꯣꯛꯈ꯭ꯔꯦ꯫ ꯃꯍꯥꯛꯅ ꯏꯟꯇꯔꯤꯝ ꯒꯣꯚꯔꯟꯃꯦꯟꯠꯀꯤ ꯂꯨꯆꯤꯡꯕ ꯑꯣꯏꯔꯤꯕ ꯃꯣꯍꯥꯃꯗ ꯌꯨꯅꯨꯁꯄꯨ ꯃꯥꯏꯅꯣꯔꯤꯇꯤ ꯑꯣꯏꯔꯤꯕ ꯍꯤꯟꯗꯨꯁꯤꯡꯗ ꯆꯠꯊꯔꯤꯕ ꯇ꯭ꯔꯤꯠꯃꯦꯟꯠ ꯑꯗꯨꯒꯤ ꯃꯇꯥꯡꯗ ꯌꯥꯝꯅ ꯀꯟꯅ ꯌꯥꯅꯤꯡꯗꯕ ꯎꯠꯂꯗꯨꯅ ꯍꯥꯏꯈꯤꯕꯗ, ꯄꯥꯀꯤꯁꯇꯥꯟꯒꯤ ꯃꯈꯨꯠꯇꯒꯤ ꯕꯪꯒ꯭ꯂꯥꯗꯦꯁ ꯀꯟꯅꯅꯕ ꯍꯣꯠꯅꯕꯗ ꯏꯟꯗꯤꯌꯥꯒꯤ ꯂꯥꯟꯃꯤ 17,000 ꯍꯦꯟꯅ ꯊꯋꯥꯏ ꯃꯥꯡꯈꯤ꯫ ꯏꯪ 1971ꯗ ꯁꯣꯛꯅꯈꯤꯕ ꯂꯥꯟꯗ ꯏꯟꯗꯤꯌꯥꯅ ꯕꯪꯒ꯭ꯂꯥꯗꯦꯁꯄꯨ ꯃꯅꯤꯡ ꯃꯈꯥ ꯇꯝꯅꯕꯒꯤꯗꯃꯛꯇ ꯂꯥꯟꯃꯤ ꯑꯃꯗꯤ ꯍ꯭ꯌꯨꯃꯦꯅꯤꯇꯦꯔꯤꯌꯟꯒꯤ ꯑꯣꯏꯅ ꯃꯇꯦꯡ ꯄꯤꯈꯤ꯫ ꯏꯟꯗꯤꯌꯥꯅ ꯃꯁꯤꯡ ꯌꯥꯝꯂꯕ ꯈꯨꯠꯁꯨ ꯈꯨꯠꯂꯥꯏꯁꯤꯡ ꯄꯤꯈꯤꯕꯒ ꯂꯣꯏꯅꯅ ꯕꯪꯒ꯭ꯂꯥꯗꯦꯁꯄꯨ ꯄꯥꯀꯤꯁꯇꯥꯟꯒꯤ ꯂꯥꯟꯃꯤꯁꯤꯡꯗꯒꯤ ꯄ꯭ꯔꯣꯇꯦꯛ ꯇꯧꯅꯕꯒꯤꯗꯃꯛꯇ ꯐ꯭ꯔꯤꯗꯝ ꯐꯥꯏꯇꯔꯁꯤꯡ ꯇ꯭ꯔꯦꯅꯤꯡ ꯄꯤꯈꯤ꯫ ꯑꯗꯨꯕꯨ ꯍꯧꯖꯤꯛꯅ ꯏꯟꯗꯤꯌꯥꯕꯨ ꯌꯦꯛꯅꯕ ꯑꯃ ꯑꯣꯏꯅ ꯂꯧꯔꯛꯂꯤꯕ ꯑꯁꯤ ꯆꯨꯝꯗꯕ ꯈꯣꯡꯊꯥꯡꯅꯤ ꯍꯥꯏꯔꯤ꯫ ꯄꯥꯀꯤꯁꯇꯥꯟ ꯂꯥꯟꯃꯤꯁꯤꯡꯅ ꯃꯇꯝ ꯑꯗꯨꯗ ꯁꯣꯛꯅꯈꯤꯕ ꯂꯥꯟ ꯑꯗꯨꯗ ꯕꯪꯒ꯭ꯂꯥꯗꯦꯁꯇ ꯂꯩꯔꯤꯕ ꯃꯤꯑꯣꯏ ꯂꯥꯈ 30 ꯔꯣꯝ ꯍꯦꯟꯅ ꯍꯥꯠꯈꯤ, ꯑꯗꯨꯒ ꯅꯨꯄꯤ ꯂꯥꯈ 2 ꯔꯣꯝ ꯍꯦꯟꯅ ꯏꯖꯠ ꯃꯥꯡꯍꯟꯕꯤꯈꯤ꯫ ꯑꯗꯨꯕꯨ ꯍꯧꯖꯤꯛꯅ ꯌꯨꯅꯨꯁꯅ ꯂꯨꯆꯤꯡꯕ ꯏꯟꯇꯔꯤꯝ ꯒꯣꯚꯔꯟꯃꯦꯟꯠ ꯂꯥꯛꯂꯕ ꯃꯇꯝ ꯑꯁꯤꯗ ꯄꯥꯀꯤꯁꯇꯥꯟꯕꯨ ꯃꯔꯨꯞ ꯃꯄꯥꯡ ꯑꯣꯏꯕ ꯂꯩꯕꯥꯛ ꯑꯃ ꯑꯣꯏꯅ ꯂꯧꯔꯤꯕꯁꯤ ꯑꯆꯨꯝꯕ ꯈꯣꯡꯊꯥꯡ ꯑꯣꯏꯔꯣꯏ ꯍꯥꯏꯔꯤ꯫ ꯕꯪꯒ꯭ꯂꯥꯗꯦꯁꯇ ꯍꯧꯖꯤꯛ ꯃꯥꯏꯅꯣꯔꯤꯇꯤ ꯑꯣꯏꯔꯤꯕ ꯍꯤꯟꯗꯨꯁꯤꯡꯕꯨ ꯇꯥꯊꯤ ꯇꯥꯑꯣꯏꯅ ꯇꯧꯕꯤꯕꯒꯤ ꯑꯋꯥꯕ ꯃꯥꯌꯣꯛꯅꯔꯤ꯫ ꯍꯤꯟꯗꯨꯒꯤ ꯃꯪ ꯑꯣꯏꯔꯤꯕ ꯆꯤꯟꯃꯣꯏ ꯀ꯭ꯔꯤꯁꯅ ꯗꯥꯁ ꯐꯒꯠꯈ꯭ꯔꯕ ꯃꯇꯨꯡ ꯇꯥꯔꯛꯄꯗ ꯍꯤꯟꯗꯨꯁꯤꯡꯗ ꯑꯣꯠꯄꯤ ꯅꯩꯕꯤꯕꯒꯤ ꯆꯥꯡꯁꯨ ꯍꯦꯟꯒꯠꯂꯛꯂꯤ꯫ ꯆꯤꯟꯃꯣꯏ ꯀ꯭ꯔꯤꯁꯅ ꯗꯥꯁꯀꯤ ꯃꯊꯛꯇ ꯂꯩꯕꯥꯛꯀꯤ ꯃꯥꯌꯣꯛꯇ ꯏꯔꯥꯡ ꯁꯥꯒꯠꯄꯒꯤꯗꯃꯛꯇ ꯃꯔꯥꯜ ꯁꯤꯔꯤ꯫ ꯕꯪꯒ꯭ꯂꯥꯗꯦꯁꯇ ꯆꯠꯊꯔꯛꯂꯤꯕ ꯊꯧꯑꯣꯡ ꯑꯁꯤ ꯏꯟꯗꯤꯌꯥ ꯑꯃꯗꯤ UK ꯌꯥꯎꯅ ꯃꯥꯂꯦꯝꯒꯤ ꯇꯣꯉꯥꯟ ꯇꯣꯉꯥꯟꯕ ꯂꯩꯕꯥꯛ ꯀꯌꯥꯗꯒꯤ ꯌꯥꯅꯤꯡꯗꯕ ꯐꯣꯡꯗꯣꯛꯄ ꯂꯩꯔꯤꯕꯅꯤ꯫ ꯄ꯭ꯔꯥꯏꯝ ꯃꯤꯅꯤꯁꯇꯔ ꯑꯣꯏꯔꯝꯕ ꯁꯦꯈ ꯍꯁꯤꯅꯥ ꯑꯣꯒꯁ ꯊꯥꯗ ꯕꯪꯒ꯭ꯂꯥꯗꯦꯁꯇꯒꯤ ꯌꯨꯝꯊꯪꯅꯔꯤꯕ ꯏꯟꯗꯤꯌꯥꯗ ꯆꯦꯜꯂꯛꯂꯒ ꯂꯣꯏ ꯑꯣꯏꯅ ꯂꯩꯔꯤ꯫ ꯃꯍꯥꯛꯅ ꯌꯨꯅꯨꯁꯀꯤ ꯒꯣꯚꯔꯟꯃꯦꯟꯠꯄꯨ ꯖꯦꯅꯣꯁꯥꯏꯗꯀꯤ ꯑꯣꯏꯕ ꯊꯧꯑꯣꯡ ꯆꯠꯊꯔꯤ ꯍꯥꯏꯅ ꯃꯔꯥꯜ ꯁꯤꯈꯤ꯫ ꯁꯣꯁꯤꯌꯦꯜ ꯑꯃꯗꯤ ꯀꯜꯆꯔꯦꯜ ꯑꯣꯔꯒꯅꯥꯏꯖꯦꯁꯟ 200ꯔꯣꯝ ꯍꯦꯟꯕꯒꯤ ꯔꯤꯄ꯭ꯔꯖꯦꯟꯠ ꯇꯧꯔꯤꯕ ꯁꯤꯚꯤꯜ ꯁꯣꯁꯥꯏꯇꯤ ꯃꯦꯝꯕꯔꯁꯤꯡꯅ ꯕꯪꯒ꯭ꯂꯥꯗꯦꯁꯀꯤ ꯅ꯭ꯌꯨ ꯗꯤꯜꯂꯤꯗ ꯂꯩꯕ ꯑꯦꯝꯕꯦꯁꯤꯒꯤ ꯃꯃꯥꯡꯗ ꯄ꯭ꯔꯣꯇꯦꯁ ꯇꯧꯕꯒꯤ ꯈꯣꯡꯖꯪ ꯑꯗꯨ ꯆꯪꯁꯤꯟꯅꯅꯕ ꯁꯦꯝ ꯁꯥꯔꯤ꯫ ꯃꯁꯤ ꯃꯔꯨꯑꯣꯏꯅ ꯕꯪꯒ꯭ꯂꯥꯗꯦꯁꯇ ꯃꯥꯏꯅꯣꯔꯤꯇꯤ ꯑꯣꯏꯔꯤꯕ ꯍꯤꯟꯗꯨ ꯀꯝꯃꯨꯅꯤꯇꯤꯁꯤꯡꯕꯨ ꯇꯥꯊꯤ ꯇꯥꯑꯣꯏꯅ ꯇꯧꯕꯤꯕꯒꯤꯗꯃꯛꯇ ꯆꯪꯁꯤꯟꯒꯗꯕ ꯈꯣꯡꯖꯪ ꯑꯃꯅꯤ ꯍꯥꯏꯔꯤ꯫ RSS Delhi unit media ꯑꯃꯗꯤ ꯀꯝꯃꯨꯅꯤꯀꯦꯁꯟ ꯗꯤꯕꯂꯞꯃꯦꯟꯠ ꯔꯥꯖꯅꯤꯁ ꯖꯤꯟꯗꯥꯜꯅ ꯐꯣꯡꯗꯣꯛꯈꯤꯕ ꯋꯥꯐꯝ ꯑꯃꯗ, ꯕꯪꯒ꯭ꯂꯥꯗꯦꯁ ꯑꯦꯝꯕꯦꯁꯤ ꯇꯝꯅ ꯆꯠꯀꯗꯕ ꯄ꯭ꯔꯣꯇꯦꯁꯀꯤ ꯈꯣꯡꯆꯠ ꯑꯗꯨ ꯁꯤꯚꯤꯜ ꯁꯣꯁꯥꯏꯇꯤ ꯑꯣꯐ ꯗꯤꯜꯂꯤꯒꯤ ꯕꯦꯅꯔ ꯃꯈꯥꯗ ꯗꯤꯁꯦꯝꯕꯔ 10ꯗ ꯄꯥꯡꯊꯣꯛꯀꯅꯤ꯫ ꯍꯥꯏꯔꯤꯕ ꯅꯨꯃꯤꯠ ꯑꯁꯤ ꯏꯟꯇꯔꯅꯦꯁꯅꯦꯜ ꯍ꯭ꯌꯨꯃꯦꯟ ꯔꯥꯏꯠ ꯗꯦꯒꯤ ꯄꯥꯂꯟ ꯇꯧꯒꯗꯕ ꯅꯨꯃꯤꯠꯁꯨ ꯇꯥꯔꯤ꯫ ꯍꯧꯖꯤꯛ ꯍꯧꯖꯤꯛ ꯕꯪꯒ꯭ꯂꯥꯗꯦꯁꯇ ꯂꯩꯔꯤꯕ ꯍꯤꯟꯗꯨꯁꯤꯡꯗ ꯌꯨꯅꯨꯁꯅ ꯂꯨꯆꯤꯡꯕ ꯏꯟꯇꯔꯤꯝ ꯒꯣꯚꯔꯟꯃꯦꯟꯠꯅ ꯃꯤꯑꯣꯠ ꯃꯤꯅꯩ ꯆꯠꯊꯔꯤꯕ ꯑꯁꯤ ꯏꯟꯗꯤꯌꯥꯒꯤ ꯃꯥꯏꯀꯩꯗꯒꯤꯗꯤ ꯌꯥꯝꯅ ꯀꯟꯅ ꯌꯥꯅꯤꯡꯗꯕ ꯎꯠꯂꯤꯕꯅꯤ ꯍꯥꯏꯔꯦꯅꯁꯨ ꯄꯥꯎꯁꯤꯗ ꯃꯈꯥ ꯇꯥꯅ ꯐꯣꯡꯗꯣꯔꯛꯂꯤ꯫ ꯂꯣꯏꯁꯤꯜꯂꯛꯄ ꯑꯣꯏꯅ ꯑꯇꯣꯞꯄ ꯄꯥꯎ ꯑꯃꯅ, ꯆꯩꯅꯥꯅ ꯃ꯭ꯌꯥꯟꯃꯥꯔꯒꯤ ꯀꯟꯐ꯭ꯂꯤꯛꯇ ꯏꯟꯐ꯭ꯂꯨꯌꯦꯟꯁ ꯄꯤꯗꯨꯅ ꯔꯤꯕꯦꯜ ꯐꯣꯔꯁ ꯑꯅꯤ ꯖꯨꯟꯇꯥꯒꯤ ꯃꯥꯌꯣꯛꯇ ꯑꯣꯐꯦꯟꯁꯤꯞ ꯆꯠꯊꯕ ꯂꯦꯞꯍꯟꯈ꯭ꯔꯦ꯫ ꯆꯩꯅꯥꯅ ꯃ꯭ꯌꯥꯟꯃꯥꯔꯒꯤ ꯁꯤꯚꯤꯜ ꯋꯥꯔ ꯑꯁꯤꯗ ꯃꯔꯨꯑꯣꯏꯅ ꯏꯊꯤꯜ ꯄꯤꯗꯨꯅ ꯖꯨꯟꯇꯥꯒꯤ ꯃꯥꯌꯣꯛꯇ ꯆꯠꯊꯔꯤꯕ ꯁꯛꯇꯤ ꯂꯩꯔꯕ ꯔꯦꯕꯦꯜ ꯒ꯭ꯔꯨꯞ ꯑꯁꯤꯕꯨ ꯃꯤꯂꯤꯇꯔꯤꯒꯤ ꯃꯥꯌꯣꯛꯇ ꯑꯣꯐꯦꯟꯁꯤꯞ ꯆꯠꯊꯕ ꯂꯦꯞꯍꯟꯕ ꯉꯝꯈꯤꯕꯒ ꯂꯣꯏꯅꯅ ꯅꯦꯒꯣꯁꯤꯌꯦꯁꯟ ꯇꯧꯅꯕꯒꯤ ꯋꯥꯐꯝ ꯇꯛꯁꯤꯟꯈ꯭ꯔꯕꯅꯤ ꯍꯥꯏꯅ ꯃꯤꯗꯤꯌꯥ ꯔꯤꯄꯣꯔꯠꯀꯤ ꯋꯥꯔꯣꯜ ꯃꯇꯨꯡ ꯏꯟꯅ ꯐꯣꯡꯗꯣꯔꯛꯂꯤ꯫ Myanmar National Democratic Alliance Army, MNDAAꯅ ꯏꯊꯅꯤꯛ ꯀꯣꯀꯥꯡꯒꯤ ꯔꯤꯄ꯭ꯔꯖꯦꯟꯠ ꯇꯧꯔꯤꯕ ꯍꯥꯏꯔꯤꯕ ꯂꯨꯞ ꯑꯁꯤꯅ ꯆꯩꯅꯥꯅ ꯃꯤꯗꯤꯌꯦꯠ ꯇꯧꯔꯒ ꯁ꯭ꯇꯦꯠ ꯑꯦꯗꯃꯤꯅꯤꯁꯇ꯭ꯔꯦꯇꯤꯚ ꯀꯥꯎꯟꯁꯤꯜ, SACꯒ ꯋꯥꯔꯤ ꯁꯥꯟꯅꯕꯒꯤ ꯋꯥꯐꯝꯗ ꯌꯥꯈ꯭ꯔꯦ꯫ ꯕ꯭ꯔꯗꯔꯍꯨꯗ ꯑꯦꯂꯥꯌꯟꯁ ꯑꯍꯨꯝꯒꯤ ꯃꯅꯨꯡꯗ ꯑꯅꯤꯁꯨꯕꯗ ꯃꯦꯝꯕꯔ ꯑꯣꯏꯔꯤꯕ ꯂꯨꯞ ꯑꯁꯤꯗ ꯖꯨꯟꯇꯥꯒ ꯅꯦꯒꯣꯁꯤꯌꯦꯠ ꯇꯧꯕꯗ ꯌꯥꯈ꯭ꯔꯦ꯫ ꯃꯁꯤ ꯃꯔꯨꯑꯣꯏꯅ ꯇꯥ-ꯑꯪ ꯅꯦꯁꯅꯦꯜ ꯂꯤꯕꯔꯦꯁꯟ ꯑꯥꯔꯃꯤꯅ ꯃꯃꯥꯡ ꯆꯌꯣꯜꯗ ꯌꯥꯈ꯭ꯔꯕ ꯃꯇꯨꯡ ꯇꯥꯔꯛꯄꯗ ꯆꯠꯊꯔꯛꯈꯤꯕ ꯊꯧꯑꯣꯡ ꯑꯃ ꯑꯣꯏꯔꯤ꯫ MNDAA, TNLA ꯑꯃꯗꯤ ꯑꯔꯥꯀꯥꯟ ꯑꯥꯔꯃꯤ ꯑꯁꯤ ꯕ꯭ꯔꯗꯔꯍꯨꯗ ꯑꯦꯂꯥꯌꯟꯁꯀꯤ ꯒ꯭ꯔꯨꯞ ꯑꯍꯨꯝꯅꯤ꯫ ꯃꯁꯤ ꯃꯈꯣꯏꯅ 1027 ꯑꯣꯐꯦꯟꯁꯤꯞ ꯑꯁꯤ ꯃꯃꯥꯡ ꯆꯍꯤꯒꯤ ꯑꯣꯛꯇꯣꯕꯔ ꯊꯥꯗꯒꯤ ꯆꯠꯊꯔꯛꯄ ꯍꯧꯈꯤ꯫ ꯑꯇꯣꯞꯄ ꯏꯊꯅꯤꯛ ꯒ꯭ꯔꯨꯞ ꯑꯣꯏꯔꯤꯕ ꯁꯛꯇꯤ ꯂꯩꯔꯕ ꯀꯆꯤꯟ ꯏꯟꯗꯤꯄꯦꯟꯗꯦꯟꯁ ꯑꯥꯔꯃꯤꯁꯨ ꯖꯨꯟꯇꯥꯒꯤ ꯃꯥꯌꯣꯛꯇ ꯑꯥꯔꯝ ꯑꯣꯐꯦꯟꯁꯤꯞ ꯆꯠꯊꯕ ꯑꯗꯨꯗ ꯁꯔꯨꯛ ꯌꯥꯏ꯫ ꯂꯣꯏꯅꯅ ꯃꯦꯖꯣꯔꯤꯇꯤ ꯕꯝꯔꯁꯀꯤ ꯑꯥꯔꯝ ꯒ꯭ꯔꯨꯞ ꯑꯣꯏꯔꯤꯕ ꯄꯤꯄꯜ ꯗꯤꯐꯦꯟꯁ ꯐꯣꯔꯁꯁꯨ ꯅꯦꯁꯅꯦꯜ ꯌꯨꯅꯤꯇꯤ ꯒꯣꯚꯔꯟꯃꯦꯟꯠꯗ ꯑꯦꯂꯥꯌꯟꯁ ꯑꯣꯏꯔꯤꯕꯅꯤ꯫ ꯃꯈꯣꯏꯁꯤꯡ ꯑꯁꯤꯅ ꯖꯨꯟꯇꯥꯒꯤ ꯃꯥꯌꯣꯛꯇ ꯑꯣꯐꯦꯟꯁꯤꯞ ꯆꯠꯊꯗꯨꯅ ꯂꯥꯛꯂꯤ꯫ ꯃꯁꯤꯅ ꯃꯔꯝ ꯑꯣꯏꯔꯒ ꯃ꯭ꯌꯥꯟꯃꯥꯔ ꯑꯥꯔꯃꯤꯒꯤ ꯃꯥꯏꯀꯩꯗ ꯆꯥꯎꯅ ꯑꯋꯥꯕ ꯃꯥꯌꯣꯛꯅꯕꯒ ꯂꯣꯏꯅꯅ ꯃꯈꯣꯏꯅ ꯍꯥꯟꯅ ꯈꯨꯗꯨꯝ ꯆꯟꯗꯨꯅ ꯂꯩꯔꯝꯕ ꯇꯦꯔꯤꯇꯣꯔꯤ ꯀꯌꯥ ꯑꯃ ꯔꯤꯕꯦꯜꯁꯤꯡꯒꯤ ꯃꯈꯨꯠꯇ ꯇꯥꯈ꯭ꯔꯕꯅꯤ꯫ ꯃꯃꯥꯡ ꯊꯥꯗ MNDAAꯒꯤ ꯃꯥꯏꯀꯩꯗꯒꯤ ꯄꯤꯈꯤꯕ ꯁ꯭ꯇꯦꯠꯃꯦꯟ ꯑꯃꯗ ꯐꯣꯡꯗꯣꯛꯈꯤꯕꯗ ꯑꯩꯈꯣꯏꯅ ꯑꯊꯨꯕ ꯃꯇꯝꯗ ꯁꯤꯖꯐꯥꯌꯔ ꯑꯃ ꯄꯥꯡꯊꯣꯛꯂꯒꯅꯤ꯫ ꯃꯁꯤꯅ ꯃꯈꯥ ꯇꯥꯅ ꯃ꯭ꯌꯥꯟꯃꯥꯔ ꯑꯥꯔꯃꯤꯗ ꯑꯦꯇꯦꯛ ꯆꯠꯊꯔꯔꯣꯏ꯫ ꯃ꯭ꯌꯥꯟꯃꯥꯔꯒꯤ ꯁꯣꯚꯔꯦꯟꯇꯤ ꯑꯃꯗꯤ ꯇꯦꯔꯤꯇꯣꯔꯤꯌꯦꯜ ꯏꯟꯇꯤꯒ꯭ꯔꯤꯇꯤꯕꯨꯁꯨ ꯏꯀꯥꯏ ꯈꯨꯝꯅꯕ ꯉꯥꯛꯅ ꯆꯠꯀꯅꯤ ꯍꯥꯏꯕꯒ ꯂꯣꯏꯅꯅ ꯂꯩꯕꯥꯛ ꯑꯁꯤꯕꯨ ꯃꯆꯦꯠ ꯇꯥꯍꯟꯅꯅꯕ ꯀꯩꯗꯧꯉꯩꯗ ꯍꯣꯠꯅꯔꯣꯏ ꯍꯥꯏꯔꯤꯅꯁꯨ ꯄꯥꯎ ꯑꯁꯤꯗ ꯄꯜꯂꯤ꯫ ꯆꯥꯏꯅꯥꯅ ꯃꯦꯗꯤꯌꯦꯁꯟ ꯇꯧꯔꯤꯕꯁꯤꯒꯤ ꯃꯇꯨꯡ ꯏꯟꯅ ꯑꯩꯈꯣꯏꯅ ꯃ꯭ꯌꯥꯟꯃꯥꯔ ꯑꯥꯔꯃꯤꯒ ꯁꯥꯟꯇꯤꯒꯤ ꯋꯥꯔꯤ ꯁꯥꯟꯅꯕ ꯌꯥꯔꯤ꯫ ꯂꯥꯁꯤꯑꯣꯅꯆꯤꯡꯕꯒꯤ ꯏꯁꯨꯒꯤ ꯃꯇꯥꯡꯗꯁꯨ ꯋꯥꯔꯤ ꯁꯥꯟꯅꯒꯅꯤ ꯍꯥꯏꯅ MNDAAꯒꯤ ꯃꯥꯏꯀꯩꯗꯒꯤ ꯄꯤꯈꯤꯕ ꯁ꯭ꯇꯦꯠꯃꯦꯟꯗ ꯐꯣꯡꯗꯣꯛꯂꯤ ꯍꯥꯏꯅꯁꯨ ꯄꯥꯎ ꯑꯁꯤꯗ ꯃꯈꯥ ꯇꯥꯔꯤ꯫ ꯑꯗꯨꯒ ꯍꯧꯖꯤꯛꯀꯤ ꯑꯣꯏꯅꯗꯤ ꯃꯌꯥꯝ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫